ꯐꯤꯗꯕꯦꯛ ꯆꯦꯅꯦꯜꯅ ꯇꯥꯕꯤꯔꯤꯕꯁꯤꯡꯕꯨ ꯏꯀꯥꯏ ꯈꯨꯝꯅꯖꯕꯒ ꯂꯣꯏꯅꯅ ꯉꯁꯤ ꯐꯦꯕ꯭ꯔꯨꯋꯥꯔꯤꯒꯤ ꯇꯥꯡ 21, ꯏꯪ ꯀꯨꯝꯖꯥ 2022, ꯅꯤꯡꯊꯧꯀꯥꯕ ꯅꯨꯃꯤꯠꯀꯤ ꯈꯣꯝꯖꯤꯟꯕ ꯄꯥꯎ ꯁꯟꯗꯣꯛꯆꯔꯤ꯫ ꯉꯁꯤ ꯏꯟꯇꯔꯅꯦꯁꯅꯦꯜ ꯃꯥꯗꯔꯁ ꯗꯦ ꯅꯨꯃꯤꯠꯅꯤ꯫ ꯅꯨꯃꯤꯠ ꯑꯁꯤꯕꯨ ꯃꯥꯂꯦꯝꯒꯤ ꯃꯐꯝ ꯃꯐꯝꯗ ꯄꯥꯡꯊꯣꯛꯅꯒꯗꯧꯔꯤ꯫ ꯚꯥꯔꯠꯇꯁꯨ ꯑꯥꯖꯥꯗꯤ ꯀꯥ ꯑꯃ꯭ꯔꯤꯠ ꯃꯍꯣꯠꯁꯣꯕꯀꯤ ꯁꯔꯨꯛ ꯑꯃ ꯑꯣꯏꯅ ꯂꯩꯕꯥꯛ ꯑꯁꯤꯒꯤ ꯃꯤꯅꯤꯁꯇ꯭ꯔꯤ ꯑꯣꯐ ꯀꯜꯆꯔꯅ ꯉꯁꯤꯗꯒꯤ ꯍꯧꯅ ꯅꯨꯃꯤꯠ ꯅꯤꯅꯤ ꯆꯨꯞꯅ Indira Gandhi National Centre of Arts, new ꯗꯤꯜꯂꯤꯗ ꯏꯟꯇꯔꯅꯦꯁꯅꯦꯜ ꯃꯥꯗꯔꯁ ꯗꯦ ꯄꯥꯡꯊꯣꯛꯀꯗꯧꯔꯤ꯫ ꯑꯁꯥꯝꯗꯁꯨ ꯃꯐꯝ ꯃꯐꯝꯗ ꯅꯨꯃꯤꯠ ꯑꯁꯤ ꯄꯥꯡꯊꯣꯛꯄꯒꯤ ꯄꯥꯎ ꯂꯥꯛꯂꯤ꯫ ꯑꯁꯥꯝ ꯃꯅꯤꯄꯨꯔꯤ ꯁꯥꯍꯤꯇ꯭ꯌ ꯄꯔꯤꯁꯠ ꯃꯔꯨ ꯁꯪꯂꯦꯟꯗꯁꯨ ꯂꯨꯞ ꯑꯁꯤꯅ ꯁꯤꯟꯗꯨꯅ ꯏꯟꯇꯔꯅꯦꯁꯅꯦꯜ ꯃꯥꯗꯔꯁ ꯗꯦ ꯄꯥꯡꯊꯣꯛꯀꯗꯧꯔꯤ꯫ ꯃꯥꯏꯀꯩ ꯑꯃꯔꯣꯝꯗꯅ TMCꯒꯤ ꯂꯨꯆꯤꯡꯕ ꯗꯥꯛꯇꯔ ꯃꯥꯏꯃꯣꯝ ꯁꯥꯟꯇꯤꯀꯨꯃꯥꯔꯅ ꯅꯨꯃꯤꯠ ꯑꯁꯤꯒ ꯃꯔꯤ ꯂꯩꯅꯅ ꯃꯅꯤꯄꯨꯔꯤ ꯂꯣꯟꯒꯤ ꯊꯥꯛ ꯀꯗꯥꯏꯗ ꯂꯩꯔꯤꯕꯒꯦ ꯍꯥꯏꯅ ꯍꯪꯂꯛꯂꯤ꯫ ꯃꯅꯤꯄꯨꯔꯤ ꯂꯣꯟꯕꯨ ꯀ꯭ꯂꯥꯁꯤꯀꯦꯜ ꯂꯦꯡꯒ꯭ꯋꯦꯖꯀꯤ ꯊꯥꯛꯇ ꯄꯨꯈꯠꯅꯕ ꯍꯣꯠꯅꯔꯛꯄ ꯑꯃ ꯍꯦꯛꯅ ꯑꯁꯥꯝꯗ ꯑꯦꯁꯣꯁꯤꯌꯦꯠ ꯂꯦꯡꯒ꯭ꯋꯦꯖ ꯑꯣꯏꯅ ꯄꯤꯕꯤꯅꯕ ꯗꯤꯃꯥꯟ ꯇꯧꯕꯗꯁꯨ ꯃꯤꯁꯤꯡ ꯂꯤꯛꯏ ꯍꯥꯏꯅ ꯊꯧꯑꯣꯏꯗꯕꯗꯒꯤ ꯑꯩꯈꯣꯏꯅ ꯉꯁꯤ ꯐꯥꯎꯕꯗ ꯃꯅꯤꯄꯨꯔꯤ ꯂꯣꯟꯕꯨ ꯊꯥꯛ ꯑꯁꯤꯗ ꯄꯨꯈꯠꯄ ꯉꯝꯗꯅ ꯂꯩꯔꯤ ꯍꯥꯏꯅꯁꯨ ꯂꯨꯆꯤꯡꯕꯁꯤꯅ ꯐꯣꯡꯗꯣꯛꯈ꯭ꯔꯦ꯫ ꯉꯁꯤ ꯐꯦꯕ꯭ꯔꯨꯋꯥꯔꯤꯒꯤ ꯇꯥꯡ 21, ꯏꯟꯇꯔꯅꯦꯁꯅꯦꯜ ꯃꯥꯗꯔꯁ ꯂꯦꯡꯒ꯭ꯋꯦꯖ ꯗꯦ ꯍꯥꯏꯗꯨꯅ ꯃꯥꯂꯦꯝ ꯁꯤꯟꯕ ꯊꯨꯡꯅ ꯄꯥꯂꯟ ꯇꯧꯅꯔꯤ꯫ ꯑꯗꯨꯕꯨ ꯃꯅꯤꯄꯨꯔꯤ ꯂꯦꯡꯒ꯭ꯋꯦꯖ, ꯃꯩꯇꯩꯂꯣꯟ ꯑꯁꯤꯒꯤ ꯇꯨꯡꯒꯤ ꯐꯤꯕꯝꯅ ꯀꯔꯤ ꯑꯣꯏꯒꯗꯧꯔꯤꯕ? ꯌꯨꯅꯦꯁꯀꯣꯅ 1999ꯗ ꯍꯥꯏꯔꯤꯕ ꯅꯨꯃꯤꯠ ꯑꯁꯤꯕꯨ ꯑꯦꯄ꯭ꯔꯨꯞ ꯇꯧꯕ ꯃꯇꯝꯗꯨꯗ ꯍꯥꯏꯈꯤꯕꯁꯤ, ꯂꯤꯡꯒ꯭ꯋꯤꯁꯇꯤꯛ ꯑꯃꯗꯤ ꯀꯜꯆꯔꯦꯜ ꯗꯥꯏꯚꯔꯁꯤꯇꯤꯕꯨ ꯁꯁꯇꯦꯅꯦꯕꯜ ꯁꯣꯁꯥꯏꯇꯤ ꯑꯃꯒꯤꯗꯃꯛꯇ ꯇꯉꯥꯏ ꯐꯗꯅ ꯍꯤꯡꯍꯟꯕ ꯍꯥꯏꯕꯁꯤꯅꯤ꯫ ꯑꯗꯨꯕꯨ ꯃꯅꯤꯄꯨꯔꯤ ꯍꯥꯏꯔꯤꯕ ꯂꯣꯟ ꯑꯁꯤꯕꯨ ꯀ꯭ꯂꯥꯁꯤꯀꯦꯜ ꯂꯦꯡꯒ꯭ꯋꯦꯖ ꯑꯣꯏꯅ ꯑꯩꯈꯣꯏꯅ ꯇꯥꯜꯂꯤꯕ, ꯔꯤꯀꯛꯅꯤꯁꯟ ꯄꯤꯅꯕꯒꯤꯗꯃꯛꯇ ꯇꯥꯜꯂꯤꯕ ꯂꯣꯟ ꯑꯁꯦ ꯑꯁꯥꯝ ꯁꯔꯀꯥꯔꯅ ꯉꯁꯤ ꯐꯥꯎꯕꯗ ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖ ꯑꯃ ꯑꯣꯏꯅ ꯁꯛ ꯈꯪꯕꯤꯗꯕ ꯑꯁꯦ ꯑꯩꯈꯣꯏꯒꯤ ꯂꯥꯏꯕꯛ ꯊꯤꯕꯅꯤ꯫ ꯕꯪꯒ꯭ꯂꯥꯗꯦꯁꯇ 1952ꯗ ꯃꯇꯝ ꯑꯗꯨꯒꯤ ꯃꯤꯑꯣꯏꯁꯤꯡꯅ ꯎꯔꯗꯨ ꯂꯣꯟꯕꯨ ꯅꯝꯁꯤꯟꯗꯨꯅ ꯃꯈꯣꯏꯗ ꯅꯝꯐꯨ ꯁꯥꯁꯣꯟ ꯇꯧꯗꯨꯅ ꯑꯣꯐꯤꯁꯤꯌꯦꯜ ꯂꯦꯡꯒ꯭ꯋꯦꯖ ꯑꯣꯏꯅ ꯆꯠꯍꯟꯕꯒꯤ ꯃꯥꯌꯣꯛꯇ ꯍꯧꯈꯤꯕ ꯂꯥꯟ ꯑꯗꯨꯕꯨ ꯑꯩꯈꯣꯏꯅ ꯌꯨꯅꯦꯁꯀꯣꯅ ꯔꯤꯀꯛꯅꯥꯏꯖ ꯇꯧꯔꯒ ꯐꯦꯕ꯭ꯔꯨꯋꯥꯔꯤꯒꯤ ꯇꯥꯡ 21ꯁꯤꯕꯨ ꯏꯟꯇꯔꯅꯦꯁꯅꯦꯜ ꯃꯥꯗꯔ ꯂꯦꯡꯒ꯭ꯋꯦꯖ ꯗꯦ ꯍꯥꯏꯗꯨꯅ ꯉꯁꯤꯁꯨ ꯄꯥꯂꯟ ꯇꯧꯔꯤ꯫ 2000ꯗ ꯑꯩꯈꯣꯏꯅ ꯅꯨꯃꯤꯠ ꯑꯁꯤ ꯍꯧꯗꯣꯛꯅ ꯃꯊꯪ ꯄꯔꯤꯡ ꯅꯥꯏꯅ ꯑꯩꯈꯣꯏ ꯄꯥꯂꯟ ꯇꯧꯕ ꯍꯧꯈꯤꯕꯅꯤ꯫ ꯑꯗꯨꯕꯨ ꯑꯁꯥꯝꯁꯤꯗ ꯑꯩꯈꯣꯏ one of the Eighth Schedule language, 22 languages Eighth Scheduleꯗ ꯆꯜꯂꯦ꯫ ꯃꯗꯨꯒꯤ ꯃꯅꯨꯡꯗ ꯃꯅꯤꯄꯨꯔꯤꯁꯨ ꯑꯩꯠ ꯁꯦꯗ꯭ꯌꯨꯜꯗ ꯆꯜꯂꯕ ꯂꯣꯟ ꯑꯃꯅꯤ꯫ ꯑꯗꯨꯕꯨ ꯄꯣꯄꯨꯂꯦꯁꯟ ꯂꯤꯛꯏ ꯍꯥꯏꯕꯒꯤ ꯃꯤꯡꯗ ꯑꯩꯈꯣꯏꯅ ꯗꯥꯕꯤ ꯑꯁꯤ ꯊꯝꯂꯨꯕ ꯃꯇꯝꯗ ꯑꯩꯈꯣꯏꯕꯨ ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖ ꯄꯤꯔꯛꯇꯕꯁꯦ ꯂꯥꯏꯕꯛ ꯊꯤꯕꯅꯤ꯫ ꯅꯦꯁꯅꯦꯜ ꯑꯦꯗꯨꯀꯦꯁꯟ ꯄꯣꯂꯤꯁꯤ ꯅꯍꯥꯔꯣꯜ ꯈꯣꯔꯤꯔꯣꯜ ꯁꯤꯂꯨꯞ ꯑꯁꯥꯝ ꯂꯈꯤꯄꯨꯔꯒꯤ 46ꯁꯨꯕ ꯃꯄꯣꯛ ꯀꯨꯝꯑꯣꯟ ꯉꯔꯥꯡ ꯂꯈꯤꯄꯨꯔꯗ ꯂꯩꯕ ꯃꯁꯥꯒꯤ ꯃꯔꯨ ꯁꯪꯂꯦꯟꯗ ꯄꯥꯡꯊꯣꯛꯈ꯭ꯔꯦ꯫ ꯑꯌꯨꯛ ꯄꯨꯡ 9ꯗ ꯂꯨꯞꯀꯤ ꯐꯤꯔꯥꯜ ꯆꯤꯡꯈꯠꯄꯒ ꯂꯣꯏꯅꯅ ꯂꯩꯈꯤꯗ꯭ꯔꯕ ꯂꯨꯞꯂꯣꯏꯁꯤꯡꯒꯤ ꯃꯐꯝꯗ ꯂꯩꯁꯨ ꯀꯠꯇꯨꯅ ꯏꯀꯥꯏ ꯈꯨꯝꯅꯔꯕ ꯇꯨꯡꯗ ꯂꯨꯞꯀꯤ ꯄ꯭ꯔꯦꯁꯤꯗꯦꯟꯠ ꯏꯂꯥꯕꯟꯇ ꯌꯨꯝꯅꯥꯝꯅ ꯃꯩꯔꯥ ꯆꯨꯈꯠꯇꯨꯅ ꯊꯧꯔꯝ ꯍꯧꯗꯣꯛꯈꯤ꯫ ꯂꯦꯡꯕꯤꯔꯛꯂꯤꯕ ꯃꯌꯥꯝꯕꯨ ꯇꯔꯥꯝꯅ ꯑꯣꯛꯄꯒꯤ ꯋꯥꯔꯣꯜ ꯄꯤꯔꯕ ꯇꯨꯡ ꯖꯦꯅꯔꯦꯜ ꯁꯦꯀ꯭ꯔꯦꯇꯔꯤꯅ ꯆꯍꯤꯒꯤ ꯄꯥꯎꯗꯝꯒ ꯂꯣꯏꯅꯅ ꯆꯥꯒꯥ ꯆꯥꯗꯤꯡ ꯃꯤꯌꯥꯝꯗ ꯈꯪꯍꯟꯈꯤ꯫ ꯂꯨꯞꯀꯤ ꯋꯥꯔꯦꯞꯁꯤꯡꯒꯤ ꯃꯇꯥꯡꯗ ꯈꯟꯅꯔꯕ ꯇꯨꯡꯗ ꯆꯍꯤꯁꯤꯗ ꯄꯥꯡꯊꯣꯛꯀꯗꯕ ꯊꯧꯔꯝꯁꯤꯡ ꯂꯧꯈꯠꯂꯕ ꯇꯨꯡꯗ ꯊꯣꯛꯆꯣꯝ ꯕꯤꯁ꯭ꯋꯅꯥꯊ ꯑꯃꯁꯨꯡ ꯋꯥꯍꯦꯡꯕꯝ ꯕꯤꯅꯣꯏꯅ ꯃꯊꯪꯁꯤꯠꯅ ꯂꯨꯞꯀꯤ ꯑꯅꯧꯕ ꯄ꯭ꯔꯦꯁꯤꯗꯦꯟꯠ ꯑꯃꯁꯨꯡ ꯁꯦꯀ꯭ꯔꯦꯇꯔꯤ ꯑꯣꯏꯅ ꯈꯟꯗꯨꯅ ꯑꯅꯧꯕ ꯊꯧꯁꯤꯟ ꯀꯥꯡꯂꯨꯞ ꯑꯃꯁꯨ ꯁꯦꯝꯈꯤ꯫ ꯅꯨꯡꯊꯤꯜꯒꯤ ꯑꯆꯥ ꯑꯊꯛ ꯐꯪꯃꯤꯟꯅꯔꯕ ꯇꯨꯡꯗ ꯐꯝꯈꯤꯕ ꯑꯐꯣꯡꯕ ꯃꯤꯐꯝꯗ ꯑꯁꯥꯝ ꯌꯨꯅꯤꯚꯔꯁꯤꯇꯤꯒꯤ ꯄ꯭ꯔꯣꯐꯦꯁꯔ ꯋꯥꯔꯤꯕꯝ ꯔꯘꯨꯃꯅꯤꯅ ꯑꯊꯣꯏꯕ ꯃꯤꯊꯨꯡ ꯑꯣꯏꯈꯤ꯫ ꯂꯨꯞꯀꯤ ꯄ꯭ꯔꯦꯁꯤꯗꯦꯟꯠ ꯏꯂꯥꯕꯟꯇ ꯌꯨꯝꯅꯥꯝ ꯑꯃꯁꯨꯡ VP ꯊꯣꯛꯆꯣꯝ ꯕꯤꯁ꯭ꯋꯅꯥꯊꯅ ꯃꯤꯐꯝ ꯃꯄꯨ ꯑꯣꯏꯈꯤ꯫ ꯊꯧꯔꯝ ꯑꯁꯤꯗ ꯅꯍꯥꯔꯣꯜ ꯈꯣꯔꯤꯂꯣꯜ ꯁꯤꯂꯨꯞ ꯑꯁꯥꯝ ꯂꯈꯤꯄꯨꯔꯒꯤ ꯃꯥꯏꯀꯩꯗꯒꯤ ꯕꯥꯜ ꯁꯥꯍꯤꯇ꯭ꯌ ꯄꯨꯔꯁꯀꯥꯔ ꯐꯪꯂꯛꯈ꯭ꯔꯕ ꯗꯥꯛꯇꯔ ꯅꯥꯎꯔꯦꯝ ꯕꯤꯗ꯭ꯌꯥꯁꯥꯒꯔ ꯑꯃꯁꯨꯡ ꯈꯦꯇ꯭ꯔꯤ ꯅꯂꯤꯅꯤ ꯅꯤꯡꯁꯤꯡ ꯃꯅꯥ 2021 ꯐꯪꯂꯛꯈ꯭ꯔꯕꯤ ꯃꯣꯏꯔꯥꯡꯊꯦꯝ ꯁꯣꯕꯤꯇꯥ ꯁꯤꯡꯍꯕꯨ ꯇꯔꯥꯝꯅ ꯑꯣꯛꯈꯤ꯫ ꯑꯁꯤꯒꯤꯁꯨ ꯃꯊꯛꯇ ꯁꯔꯠ ꯊꯣꯛꯆꯣꯝꯗ ꯁꯣꯔꯣꯛꯈꯥꯏꯕꯝ ꯃꯅꯤꯛ ꯆꯥꯟ ꯅꯤꯡꯁꯤꯡ ꯃꯅꯥ 2021, ꯂꯧꯈꯥꯝ ꯅꯟꯗꯀꯨꯃꯥꯔꯗ ꯗꯥꯛꯇꯔ ꯅꯣꯡꯊꯣꯝꯕꯝ ꯅꯣꯅꯤꯒꯣꯄꯥꯜ ꯅꯤꯡꯁꯤꯡ ꯃꯅꯥ 2020 ꯑꯃꯁꯨꯡ ꯕꯗ꯭ꯔꯨꯟ ꯁꯥꯖꯕꯝꯗ ꯗꯥꯛꯇꯔ ꯅꯣꯡꯊꯣꯝꯕꯝ ꯅꯣꯅꯤꯒꯣꯄꯥꯜ ꯅꯤꯡꯁꯤꯡ ꯃꯅꯥ 2021 ꯄꯤꯈꯤ꯫ ꯅꯨꯡꯊꯤꯜ ꯄꯨꯡ 3ꯗ ꯄꯥꯡꯊꯣꯛꯈꯤꯕ ꯁꯥꯍꯤꯇ꯭ꯌꯒꯤ ꯊꯧꯔꯝꯗ ꯕꯔꯥꯛ ꯇꯝꯄꯥꯛꯀꯤ ꯁꯛꯅꯥꯏꯔꯕ ꯀꯕꯤ ꯏꯂꯥꯕꯟꯇ ꯌꯨꯝꯅꯥꯝ ꯑꯃꯁꯨꯡ ꯊꯣꯛꯆꯣꯝ ꯕꯤꯁ꯭ꯋꯅꯥꯊꯅ ꯃꯤꯐꯝ ꯃꯄꯨ ꯑꯣꯏꯈꯤ꯫ ꯊꯧꯔꯝ ꯑꯁꯤꯗ ꯑꯏꯕ ꯑꯏꯕꯤ 15ꯃꯨꯛꯅ ꯃꯁꯥ ꯃꯁꯥꯅ ꯏꯕ ꯁꯩꯔꯦꯡ ꯑꯃꯁꯨꯡ ꯋꯥꯔꯤ ꯃꯆꯥ ꯄꯥꯊꯣꯛꯈꯤ ꯍꯥꯏꯅ ꯂꯨꯞ ꯑꯁꯤꯒꯤ ꯁꯦꯀ꯭ꯔꯦꯇꯔꯤ ꯑꯣꯏꯔꯝꯕ ꯀꯣꯟꯊꯧꯖꯝ ꯅꯟꯗꯕꯥꯕꯨꯅ ꯈꯪꯍꯜꯂꯛꯂꯤ꯫ ꯁꯥꯍꯤꯇ꯭ꯌꯒꯤ ꯊꯋꯥꯏ ꯈꯔ ꯌꯥꯎꯖꯕ꯫ ꯑꯩ ꯌꯥꯝꯅ ꯍꯩꯗꯣꯛ ꯁꯤꯡꯗꯣꯛꯄꯁꯨ ꯅꯠꯇꯦ꯫ ꯑꯩꯒꯤ ꯑꯣꯖꯥ ꯅꯣꯅꯤꯒꯣꯄꯥꯜꯒꯤ ꯃꯤꯡꯗ ꯀꯠꯄ ꯑꯦꯋꯥꯔꯗ ꯑꯩꯅ ꯐꯪꯕꯁꯦ ꯏꯈꯨꯠꯅ ꯁꯔꯒ ꯂꯥꯝꯕ ꯐꯪꯕꯒꯨꯝꯅꯤ꯫ ꯑꯩꯕꯨ ꯗꯤꯒ꯭ꯔꯤꯗ ꯇꯥꯛꯄꯤ ꯇꯝꯕꯤꯔꯛꯈꯤꯕ ꯑꯣꯖꯥꯅꯤ꯫ ꯑꯩ ꯃꯅꯤꯄꯨꯔꯤꯗ ꯑꯣꯅꯔꯁ ꯂꯧꯔꯛꯏ꯫ ꯑꯣꯖꯥꯅ ꯂꯤꯡꯒ꯭ꯋꯤꯁꯇꯤꯛ ꯇꯥꯛꯄꯤ꯫ ꯑꯣꯖꯥꯅ ꯏꯀꯣꯏ ꯀꯣꯏꯅꯗꯦ, ꯋꯥꯔꯤ ꯋꯥꯇꯥꯏ ꯌꯥꯝꯅ ꯁꯥꯟꯅꯖꯩ ꯑꯣꯖꯥꯒ ꯑꯩꯒ꯫ ꯌꯥꯝꯅ ꯅꯨꯡꯁꯤ ꯑꯣꯖꯥꯗꯣ꯫ ꯑꯗꯣ ꯉꯁꯤꯗꯤ ꯑꯩꯒꯤ ꯑꯣꯖꯥꯒꯤ ꯃꯥꯏꯊꯣꯡꯗꯣ ꯑꯩ ꯁꯪ ꯁꯪ ꯎꯔꯛꯏ꯫ ꯑꯩꯒꯤ ꯏꯃꯥꯡꯗ ꯑꯣꯖꯥꯗꯣ ꯑꯩꯕꯨ ꯇꯥꯛꯄꯤ ꯇꯝꯕꯤꯔꯤꯕꯣꯏꯁꯨ ꯈꯜꯂꯛꯏ꯫ ꯂꯤꯡꯒ꯭ꯋꯤꯁꯇꯤꯛꯇ ꯅꯠꯇꯅ ꯇꯥꯛꯄꯤꯗꯕ ꯂꯩꯇꯦ꯫ ꯋꯥꯔꯤ ꯃꯆꯥ ꯏꯕ, ꯋꯥꯔꯤ ꯃꯆꯥꯒꯤ ꯃꯔꯝꯗ ꯅꯩꯅꯕ, ꯅꯨꯄꯤꯁꯤꯡꯁꯤꯕꯨ ꯕꯗ꯭ꯔꯨꯟꯅꯤꯁꯥ ꯑꯩꯒꯤ ꯂꯩꯔꯥꯡ ꯑꯣꯏꯅ ꯂꯧꯏ꯫ ꯑꯗꯨꯅ ꯑꯩꯒꯤ ꯋꯥꯔꯤ ꯃꯆꯥꯗ ꯂꯩꯔꯥꯡ ꯍꯥꯏꯕ ꯃꯤꯡꯊꯣꯟꯁꯤ, ꯀꯦꯔꯦꯛꯇꯔꯁꯤ ꯑꯩ ꯌꯥꯝꯅ ꯁꯤꯖꯤꯟꯅꯖꯩ ꯍꯥꯏꯅ ꯍꯥꯏ꯫ ꯑꯩꯁꯨ ꯑꯣꯖꯥꯒꯤ ꯃꯇꯧ ꯇꯝꯕ ꯑꯣꯏꯅ ꯂꯩꯍꯥꯎ ꯂꯩꯔꯦꯟ ꯑꯩ ꯌꯥꯝꯅ ꯊꯣꯟꯖꯩ꯫ ꯑꯣꯖꯥꯗꯒꯤ ꯇꯝꯖꯕꯅꯤ ꯃꯁꯤ ꯑꯩꯅ꯫ ꯅꯨꯄꯤꯒꯤ ꯃꯤꯡꯁꯦ ꯂꯩꯔꯥꯡꯅ ꯄꯥꯡꯈꯛꯅꯕꯁꯤ ꯑꯩꯕꯨ ꯑꯣꯖꯥꯅ ꯇꯥꯛꯄꯤꯔꯝꯕꯅꯤ꯫ ꯑꯣꯖꯥꯗꯒꯤ ꯑꯩꯅ ꯇꯝꯖꯍꯧꯕꯅꯤ꯫ ꯃꯁꯤꯃ ꯑꯩꯉꯣꯟꯗ ꯆꯨꯗꯨꯅ ꯂꯩꯍꯧꯔꯦ ꯑꯣꯖꯥꯅ ꯇꯝꯕꯤꯔꯝꯕꯗꯒꯤ꯫ ꯑꯩꯅ ꯑꯣꯖꯥꯕꯨ ꯀꯥꯎꯖꯗꯦ ꯅꯣꯡꯃ ꯅꯨꯃꯤꯠ ꯑꯃ ꯐꯥꯎꯕ꯫ ꯉꯁꯤ ꯑꯁꯨꯝꯅ ꯑꯣꯖꯥꯒꯤ ꯃꯤꯡꯗ ꯀꯠꯄ ꯃꯅꯥ ꯑꯩꯅ ꯐꯪꯒꯅꯤ ꯍꯥꯏꯕꯁꯤ ꯑꯩꯒꯤ ꯃꯪꯂꯥꯟꯗ ꯐꯥꯎꯕ ꯈꯟꯖꯈꯤꯗꯕ ꯋꯥꯈꯜꯅꯤ꯫ ꯑꯗꯣ ꯑꯩꯒꯤ ꯑꯣꯖꯥꯗꯨ ꯅꯤꯡꯁꯤꯡꯉꯤ, ꯀꯥꯎꯕ ꯅꯥꯏꯗꯦ꯫ ꯃꯌꯥꯝꯅ ꯑꯩꯕꯨ ꯅꯤꯡꯁꯤꯡꯕꯤꯕ, ꯑꯩꯕꯨ ꯅꯨꯡꯁꯤꯕꯤꯕꯁꯦ, ꯃꯁꯤꯒꯤ ꯂꯃꯟꯁꯤ ꯑꯩꯅ ꯁꯤꯡꯕ ꯉꯝꯒꯅꯤꯁꯨ ꯊꯥꯖꯗꯦ꯫ ꯑꯩꯒꯤ ꯊꯃꯣꯏꯗ ꯃꯌꯥꯝꯒꯤ ꯅꯨꯡꯁꯤꯕꯁꯦ ꯄꯨꯔꯒ ꯊꯝꯂꯤ ꯑꯩꯅ ꯌꯥꯝꯅ ꯉꯥꯎꯃꯤꯟꯅꯈꯤꯕ, ꯑꯗꯒꯤ ꯐꯝꯃꯤꯟꯅꯗꯅ ꯁꯩꯔꯦꯡꯒꯤ ꯀꯔꯤꯒꯤ ꯋꯥꯔꯤ ꯁꯥꯔꯒ ꯌꯥꯝ ꯅꯨꯡꯉꯥꯏꯖꯕ ꯑꯗꯨꯒꯨꯝꯕ ꯃꯇꯝ ꯑꯃ ꯂꯩꯈꯤ꯫ ꯑꯗ ꯈꯣꯔꯤꯔꯣꯜꯗ ꯁꯩꯔꯦꯡ ꯑꯃ ꯍꯥꯄꯛꯄꯗ ꯑꯩꯈꯣꯏꯗ ꯌꯥꯝ ꯅꯨꯡꯉꯥꯏꯖꯕ ꯄꯣꯛꯄ꯫ ꯃꯇꯝꯗꯨꯗꯗꯤ ꯈꯣꯔꯤꯔꯣꯜ ꯑꯩꯈꯣꯏꯅ ꯌꯥꯎꯕ ꯈꯣꯠꯄꯒꯤ ꯑꯣꯖꯥꯁꯤꯡꯒꯤ ꯃꯅꯥꯛ ꯅꯛꯆꯕ ꯑꯗꯨꯒꯨꯝꯕ ꯑꯗꯨꯗꯤ ꯅꯠꯇꯦ꯫ ꯆꯨꯝꯅ ꯃꯄꯥꯟꯗ ꯂꯩꯔꯒ ꯑꯥꯔꯇꯤꯀꯜꯁꯤ ꯐꯣꯡꯅꯕ, ꯑꯗꯒꯤ ꯁꯩꯔꯦꯡ ꯍꯥꯞꯄ, ꯃꯁꯤꯗꯩꯁꯤꯗ ꯑꯩꯈꯣꯏꯒꯤ ꯅꯨꯡꯉꯥꯏꯖꯕꯁꯤ ꯑꯃꯨꯛ ꯃꯗꯨꯗ ꯅꯨꯡꯉꯥꯏꯈꯤꯕ ꯐꯥꯎꯈꯤꯕ ꯏꯅꯧ ꯅꯧꯕ ꯏꯊꯤꯜꯗꯣ ꯉꯁꯤ ꯑꯩꯉꯣꯟꯗ ꯑꯗꯨ ꯌꯧꯅ ꯑꯃꯨꯛ ꯐꯥꯎꯔꯛꯏ ꯍꯥꯏꯗꯅ ꯑꯩ ꯊꯝꯖꯅꯤꯡꯉꯤ꯫ ꯑꯗꯣ ꯈꯣꯔꯤꯔꯣꯜꯁꯤꯗꯒꯤ ꯑꯌꯥꯝꯕ ꯍꯧꯖꯔꯛꯄꯅꯤ꯫ ꯑꯩꯁꯨ ꯑꯗꯒꯤ ꯅꯟꯗꯀꯨꯃꯥꯔꯁꯨ ꯑꯩꯈꯣꯏꯁꯤ ꯃꯇꯝ ꯑꯃꯠꯇꯗ ꯁꯩꯔꯦꯡ ꯍꯥꯞꯃꯤꯟꯅꯗꯅ ꯑꯗꯨꯃꯥꯏꯅ ꯊꯣꯛꯂꯛꯄꯅꯤ꯫ ꯑꯗꯣ ꯑꯩꯉꯣꯟꯗ ꯅꯨꯡꯉꯥꯏꯖꯗꯕꯗꯤ ꯉꯁꯤꯒꯤ ꯑꯩꯈꯣꯏꯒꯤ ꯑꯅꯧꯕ ꯃꯤꯔꯣꯜ ꯑꯃꯠꯇ ꯎꯕ ꯐꯪꯗꯕ, ꯑꯩꯈꯣꯏꯒꯤ ꯃꯇꯨꯡꯗ ꯑꯩꯈꯣꯏꯒꯤ ꯂꯈꯤꯄꯨꯔ ꯑꯦꯔꯤꯌꯥꯗ ꯅꯠꯇꯅ ꯑꯇꯩ ꯑꯩꯈꯣꯏꯒꯤ ꯕꯣꯔꯥꯛ ꯇꯝꯄꯥꯛꯀꯤ ꯑꯇꯩ ꯑꯇꯩ ꯃꯐꯝꯗꯁꯨ ꯀꯌꯥ ꯊꯣꯛꯂꯛꯇꯕꯁꯤ ꯃꯁꯤꯅ ꯄꯨꯛꯅꯤꯡꯗ ꯅꯨꯡꯅꯥꯡꯕ ꯑꯃꯗꯤ ꯐꯥꯎꯏ꯫ ꯑꯩꯈꯣꯏꯒꯤ ꯁꯥꯍꯤꯇ꯭ꯌꯒꯤ ꯈꯣꯡꯆꯠꯁꯤ ꯀꯝꯗꯧꯔꯤꯕꯒꯦ ꯍꯥꯏꯕꯁꯤ ꯄꯨꯛꯅꯤꯡꯗ ꯐꯥꯎꯔꯤ꯫ ꯍꯥꯟꯅꯒꯤ ꯑꯍꯜ ꯂꯃꯟꯁꯤꯡ, ꯑꯩꯈꯣꯏꯒꯤ ꯃꯄꯥꯟ ꯃꯅꯤꯄꯨꯔꯒꯤ ꯌꯥꯝꯅ ꯃꯁꯛ ꯅꯥꯏꯔꯕ ꯑꯏꯕ ꯑꯏꯕꯤꯁꯤꯡ, ꯑꯣꯖꯥ ꯕ꯭ꯔꯖꯦꯁꯣꯔ, ꯈꯩꯔꯨꯗꯤꯟ, ꯃꯈꯣꯏꯅ ꯇꯧꯔꯝꯕ ꯑꯀꯟꯕ ꯏꯆꯦꯜ, ꯑꯗꯨꯒꯤ ꯃꯇꯨꯡꯗ ꯑꯩꯈꯣꯏꯒꯤ ꯉꯁꯤ ꯗꯥꯏꯁꯇꯁꯨ ꯂꯦꯡꯁꯤꯟꯕꯤꯔꯤꯕ ꯑꯣꯖꯥ ꯏꯂꯥꯕꯟꯇ, ꯑꯗꯒꯤ ꯑꯣꯖꯥ ꯊꯣꯛꯆꯣꯝ ꯕꯤꯁ꯭ꯋꯅꯥꯊ, ꯑꯣꯖꯥ ꯍꯣꯏꯅ ꯍꯧꯖꯤꯛ ꯐꯥꯎꯗ ꯑꯗꯨꯝ ꯆꯠꯊꯗꯅ ꯂꯩꯔꯤꯕ, ꯑꯗꯣ ꯍꯧꯖꯤꯛꯁꯤꯅ ꯑꯩꯈꯣꯏꯒꯤ ꯃꯇꯝꯁꯤ ꯌꯧꯔꯛꯄꯗ ꯏꯍꯥꯡ ꯍꯥꯡꯕ ꯀꯗꯥꯏꯗ PhD ꯇꯧꯃꯤꯟꯅꯔꯛꯄꯅꯤ꯫ ꯑꯗꯨꯅ ꯑꯣꯖꯥ ꯅꯣꯅꯤꯒꯣꯄꯥꯜꯁꯦ ꯏꯍꯥꯟ ꯍꯥꯟꯅ ꯁꯛꯈꯪꯅꯖꯩ꯫ ꯑꯁꯨꯃꯥꯏꯅ ꯇꯧꯗꯅ ꯇꯧꯕꯗꯒꯤ ꯑꯩꯅ ꯁꯤꯗ ꯂꯥꯛꯈꯤꯕ ꯃꯇꯝꯗꯒꯤꯗꯤ ꯂꯈꯤꯝꯄꯨꯔꯁꯤ ꯑꯩ ꯑꯌꯥꯝꯕ ꯃꯇꯝꯗ ꯂꯥꯛꯏ, ꯑꯗꯨꯝ ꯂꯦꯛꯇꯅ ꯆꯥꯗꯅ ꯇꯧꯕ꯫ ꯑꯗꯨꯒꯤ ꯁꯨꯝ ꯃꯊꯪ ꯃꯊꯪ ꯁꯨꯝ ꯃꯔꯤ ꯃꯔꯤ ꯁꯟꯗꯣꯔꯛꯄꯁꯤꯅ ꯑꯦꯟꯇꯥꯌꯔ ꯂꯈꯤꯝꯄꯨꯔ ꯁ꯭ꯔꯤꯕꯥꯔꯗꯒꯤ ꯍꯧꯔꯒ ꯑꯗꯒꯤ ꯀꯩꯅꯣꯗꯒꯤ ꯑꯩꯈꯣꯏ ꯀꯣꯔꯣꯏꯀꯥꯟꯗꯤ ꯑꯣꯖꯥ ꯃꯉꯣꯟꯖꯧ ꯃꯁꯥꯃꯛ ꯑꯩ ꯌꯥꯝꯅ ꯉꯜꯂꯤꯉꯩ ꯃꯇꯝꯗꯒꯤ ꯈꯪꯅꯖꯔꯦ꯫ ꯑꯗꯨꯅ ꯁꯣꯝ ꯃꯥꯏꯀꯩꯁꯦ, ꯃꯔꯨꯑꯣꯏꯅ ꯁꯣꯝꯒꯤ ꯃꯥꯏꯀꯩꯁꯦ ꯑꯩꯅ ꯆꯠꯆꯈꯤꯕ ꯃꯥꯏꯀꯩꯗ ꯁꯨꯝ ꯃꯔꯨꯞ ꯃꯄꯥꯡꯁꯦ ꯈꯔ ꯂꯩꯖꯕ ꯍꯥꯏꯕ ꯇꯥꯔꯦ꯫ ꯑꯗꯨꯅ ꯁꯣꯝꯗ ꯌꯥꯝꯅ ꯑꯩꯅ ꯂꯥꯛꯆꯕꯁꯤ ꯌꯥꯝ ꯅꯨꯡꯉꯥꯏꯖꯕ ꯑꯃꯅꯤ꯫ ꯑꯗ ꯑꯩꯅ ꯏꯍꯥꯟ ꯍꯥꯟꯅ ꯊꯦꯡꯅꯕ ꯃꯇꯝꯗ ꯈꯣꯔꯤꯔꯣꯜꯁꯦ ꯕꯔꯥꯛ ꯇꯝꯄꯥꯛꯇ ꯂꯥꯏꯕ꯭ꯔꯦꯔꯤ ꯃꯦꯟꯇꯦꯟ ꯇꯧꯔꯒ ꯂꯩꯔꯝꯕ ꯑꯩꯅ ꯏꯍꯥꯟ ꯍꯥꯟꯅ ꯊꯦꯡꯅꯖꯕ ꯁꯥꯍꯤꯇ꯭ꯌꯒꯤ ꯂꯨꯞ ꯑꯃꯅꯤ꯫ ꯂꯥꯏꯕ꯭ꯔꯦꯔꯤꯁꯤ ꯐꯖꯅ ꯑꯣꯖꯥ ꯐꯖꯅ ꯃꯦꯟꯇꯦꯟ ꯇꯧꯔꯒ ꯂꯩꯔꯝꯕ ꯃꯇꯝꯗꯨꯗ ꯑꯦꯟꯇꯥꯌꯔ ꯕꯔꯥꯛ ꯚꯦꯂꯤꯗ ꯅꯍꯥꯔꯣꯜ ꯈꯣꯔꯤꯔꯣꯜ ꯁꯨꯂꯨꯞꯅ ꯂꯥꯏꯕ꯭ꯔꯦꯔꯤ ꯊꯝꯗꯅ ꯌꯥꯝꯅ ꯐꯖꯅ ꯃꯑꯣꯡ ꯇꯥꯅ ꯂꯩꯔꯝꯕ ꯑꯁꯤ ꯅꯠꯇꯕ ꯑꯣꯔꯒꯅꯥꯏꯖꯦꯁꯟ ꯑꯃꯠꯇ ꯑꯩ ꯉꯁꯤ ꯐꯥꯎꯕꯗ ꯑꯩ ꯕꯔꯥꯛ ꯚꯦꯂꯤꯗ ꯎꯗ꯭ꯔꯤ꯫ ꯃꯗꯨꯅ ꯃꯔꯝ ꯑꯣꯏꯗꯅ ꯑꯩꯅ ꯂꯥꯛꯄ ꯃꯇꯝꯗ ꯑꯩꯈꯣꯏꯒꯤ ꯑꯣꯖꯥ ꯕꯤꯅꯣꯗꯁꯤ ꯖꯦꯅꯔꯦꯜ ꯁꯦꯀ꯭ꯔꯦꯇꯔꯤ ꯑꯣꯏꯕꯤꯔꯝꯃꯤ ꯃꯅꯤꯄꯨꯔꯤ ꯁꯥꯍꯤꯇ꯭ꯌ ꯄꯔꯤꯁꯠꯀꯤ꯫ ꯃꯗꯨꯒꯤ ꯃꯇꯨꯡ ꯏꯟꯗꯅ ꯑꯩꯅ ꯑꯣꯖꯥ ꯕꯤꯅꯣꯗꯇ ꯑꯩꯅ ꯍꯪꯕꯅꯦꯕ, ꯑꯁꯨꯛ ꯆꯥꯎꯕ ꯑꯁꯥꯝꯒꯤ ꯑꯣꯏꯕ ꯃꯅꯤꯄꯨꯔꯤ ꯁꯥꯍꯤꯇ꯭ꯌ ꯐꯦꯕ꯭ꯔꯨꯋꯥꯔꯤꯒꯤ ꯇꯥꯡ 25ꯗꯒꯤ ꯅꯨꯃꯤꯠ ꯍꯨꯝꯅꯤꯒꯤ ꯈꯣꯡꯆꯠꯇ ꯚꯥꯔꯠꯀꯤ ꯄ꯭ꯔꯦꯁꯤꯗꯦꯟꯠ ꯔꯥꯝꯅꯥꯊ ꯀꯣꯕꯤꯟꯗ ꯑꯁꯥꯝꯗ ꯂꯥꯛꯀꯗꯧꯔꯤ꯫ ꯉꯔꯥꯡ ꯁ꯭ꯇꯦꯠ ꯀꯦꯕꯤꯅꯦꯠꯅ ꯔꯥꯁꯇ꯭ꯔꯄꯇꯤꯒꯤ ꯄ꯭ꯔꯣꯒ꯭ꯔꯥꯝ ꯁꯦꯗꯨꯜ ꯑꯦꯄ꯭ꯔꯨꯚ ꯇꯧꯈ꯭ꯔꯦ꯫ ꯄ꯭ꯔꯦꯁꯤꯗꯦꯟꯠꯀꯤ ꯈꯣꯡꯆꯠ ꯑꯁꯤꯗ ꯑꯍꯣꯝ ꯑꯃꯁꯨꯡ ꯃꯨꯒꯣꯜꯒꯤ ꯃꯔꯛꯇ ꯂꯥꯟ ꯁꯣꯛꯅꯈꯤꯕ ꯃꯐꯝ ꯑꯂꯥꯕꯣꯏ ꯋꯥꯔ ꯃꯦꯃꯣꯔꯤꯌꯦꯜꯒꯤ ꯎꯔꯦꯞ ꯎꯌꯨꯡ ꯇꯥꯡ 25ꯗ ꯇꯝꯕꯒ ꯂꯣꯏꯅꯅ ꯅꯨꯃꯤꯠ ꯑꯁꯤꯃꯛꯇ ꯖꯣꯔꯍꯥꯠꯇ ꯂꯩꯕ ꯂꯥꯆꯤꯠ ꯕꯔꯐꯨꯀꯟꯒꯤ ꯁꯃꯥꯙꯤ ꯁꯦꯝꯖꯤꯟ ꯁꯥꯖꯤꯟꯕꯒꯤꯁꯨ ꯎꯔꯦꯞ ꯎꯌꯨꯡ ꯇꯝꯒꯅꯤ꯫ ꯐꯦꯕ꯭ꯔꯨꯋꯥꯔꯤ ꯇꯥꯡ 26ꯇ ꯇꯦꯖꯄꯨꯔ ꯌꯨꯅꯤꯚꯔꯁꯤꯇꯤꯒꯤ ꯀꯣꯟꯚꯣꯀꯦꯁꯟꯗ ꯁꯔꯨꯛ ꯌꯥꯒꯅꯤ꯫ ꯀꯥꯖꯤꯔꯪꯒꯥ ꯅꯦꯁꯅꯦꯜ ꯄꯥꯔꯛꯁ ꯉꯥꯛ ꯁꯦꯟꯕꯒꯤ ꯂꯧꯈꯠꯂꯤꯕ ꯊꯧꯔꯥꯡꯕꯨ ꯃꯤꯇꯤꯡ ꯑꯃꯗ ꯔꯤꯚ꯭ꯌꯨ ꯇꯧꯒꯅꯤ ꯍꯥꯏꯅ ꯂꯩꯉꯥꯛꯀꯤ ꯃꯥꯏꯀꯩꯗꯒꯤ ꯊꯥꯗꯣꯔꯛꯄ ꯄꯥꯎ ꯑꯃꯅ ꯍꯥꯏꯔꯤ꯫ 12ꯁꯨꯕ ꯃꯅꯤꯄꯨꯔ ꯑꯦꯁꯦꯝꯕ꯭ꯂꯤ ꯃꯤꯈꯜꯗ ꯀꯪꯒ꯭ꯔꯦꯁ ꯄꯥꯔꯇꯤꯒꯤ ꯃꯤꯔꯦꯞ ꯕꯗ꯭ꯔꯨꯔ ꯔꯍꯃꯥꯟꯒꯤ ꯅꯣꯡꯃꯒꯤ ꯑꯣꯏꯕ ꯄꯣꯂꯤꯇꯤꯀꯦꯜ ꯀꯟꯐꯔꯦꯟꯁ ꯑꯃ ꯉꯔꯥꯡ ꯖꯤꯔꯤꯕꯥꯝꯗ ꯄꯥꯡꯊꯣꯛꯈ꯭ꯔꯦ꯫ ꯊꯧꯔꯝ ꯑꯁꯤꯗ ꯑꯁꯥꯝꯒꯤ ꯃꯤꯅꯤꯁꯇꯔ ꯑꯣꯏꯔꯝꯕ ꯕꯔꯈꯂꯥ ꯀꯣꯟꯁꯇꯤꯇ꯭ꯌꯨꯑꯦꯟꯁꯤꯒꯤ ꯃꯤꯍꯨꯠ ꯃꯤꯁꯕꯥꯎꯜ ꯏꯁꯂꯥꯝ ꯂꯣꯁꯀꯣꯔꯁꯨ ꯁꯔꯨꯛ ꯌꯥꯈꯤ ꯍꯥꯏꯔꯤ꯫ আমাদের মধ্যে উপস্থিত হয়েছেন আসামের প্রাক্তন মন্ত্রী জননেতা সিদ্দিক আহমেদ সাহেব এবং আপনাদের মনোনীত প্রার্থী বদরুর রহমান সাহেব। ভারতীয় জাতীয় কংগ্রেস জিন্দাবাদ! ভারতীয় জাতীয় কংগ্রেস জিন্দাবাদ! বদরুর রহমান জিন্দাবাদ! বদরুর রহমান জিন্দাবাদ! রাহুল গান্ধী জিন্দাবাদ! ধন্যবাদ। তাই বন্ধুগণ, আপনারা নিশ্চয় জানেন, এই বিজেপি সরকারের কাছে কোনো ইস্যু নেই, শুধু একটা ইস্যু, ধর্ম নিয়ে। কিভাবে হিন্দু মুসলমানের মধ্যে বিভেদ সৃষ্টি করা, কিভাবে এক ধর্ম আরেক ধর্মকে জন্য কাজিয়া লাগানো, সেটাই একটা উদ্দেশ্য এই সরকারের। আপনারা নিশ্চয় জানেন, বিগত কয়েকদিন আগে সেই বিজেপি সরকার কিভাবে জুলুম অত্যাচার করেছিল, সে প্রত্যুত্তর আমরা আগামী নির্বাচনে হাত প্রতীক চিহ্নে দিতে হবে। বন্ধুগণ, আপনারা জানেন, আপনাদের এই অঞ্চলের একজন বিধায়ক নির্বাচিত করেছিলেন। সেই বিধায়ক আসাবউদ্দিন সাহেবকে এই অঞ্চলের মানুষ বিপুল ভোট দিয়ে জয়ী করেছিলেন। আজকে সেই আসাবউদ্দিন সাহেব বিজেপির সঙ্গে আতাত করে আজকে বিজেপির হয়ে প্রচার করছেন, আজকে বিজেপি হয়ে এখানে এসে প্রার্থী হয়েছেন। আপনারা জানেন, জেডিইউ যে প্রার্থী আসাবউদ্দিন সাহেব, উনি হচ্ছেন বিজেপির এজেন্ট। আজকে এখানে বিজেপি থেকেও প্রার্থী করা হয়েছে এবং জেডিইউ থেকেও প্রার্থী করা হয়েছে। আজকে আপনারা জানেন, সেন্ট্রালে জেডিইউ এবং আসাবউদ্দিনের যে দল এবং বিজেপির একটা অ্যালায়েন্স দল, কিভাবে সেখানে দুজন প্রার্থী করা হলো। আজকে একটা কমিউনিটির ভোটকে ডিভাইড করে কংগ্রেসকে হারানোর একটা ষড়যন্ত্র চলছে। তাই বন্ধুগণ, আমি আপামর জনসাধারণের কাছে বলি, আপনারা সেই দিনের কথা না ভুলে আগামী নির্বাচনে সেই জবাব দিতে লাগবে আপনারা। বন্ধুগণ, আপনারা বন্ধুগণ জানেন, সেই নির্বাচন কার্যক্রমে আমাদের অস্তিত্ব রক্ষা করার নির্বাচন। সেই নির্বাচন কার্যক্রমে বজরং দল এবং আরএসএস এর বিরুদ্ধে লড়াই করার নির্বাচন। আগামী নির্বাচনে হাত প্রতীক চিহ্নে আমার বদরুল ভাইকে বিপুল ভোটে এই অঞ্চল থেকে জয়ী করার জন্য আমি আপামর জনসাধারণের কাছে হাত জোড় করে অনুরোধ রাখছি, আগামী দিনে বিপুল ভোট দিয়ে আমার নেতা রাহুল গান্ধীর হাতকে শক্ত করার জন্য। বন্ধুগণ, সেই বিজেপি সরকারের কাছে কোনো মুদ্রা নেই, একটা মুদ্রা হিন্দু আর মুসলমান। আজকে উন্নয়নের নামে কোনো কাজ নেই। আজকে যদি বিজেপি উন্নয়ন করতেন, আপনাদের যে জিরিবাম থেকে আমরা এই অঞ্চলে এসেছি, সেই রাস্তার অবস্থা দেখুন। আজকে বেকারত্ব ছেলে গোটা ভারতবর্ষ, গোটা আসামে কি অঞ্চলে কিভাবে বেড়েছে, এসব মুদ্রা নিয়ে কথা বলে না বিজেপি। বিজেপি কিভাবে একটা সাম্প্রদায়িক দল, শুধু ধর্ম নিয়ে রাজনীতি করে, ধর্ম ছাড়া কোনো উদ্দেশ্য এবং কোনো ইস্যু নেই ওদের কাছে। তাই আগামী দিনে আমি আপনাদের কাছে বলছি, সেই উগ্র জাতীয়তাবাদীকে জবাব দিতে হাত প্রতীক চিহ্নে আপনারা ভোট দেবেন। আপনারা কয়েকদিনের ভিতরে রেজাল্ট পাবেন। উত্তরপ্রদেশের নির্বাচনে সেই বিজেপিকে তাড়িয়ে দিয়ে ভারতীয় জাতীয় কংগ্রেস সরকার করবে। বন্ধুগণ, আমি এই অঞ্চলের যে আপনাদের মনোনীত প্রার্থী ভারতীয় জাতীয় কংগ্রেসের বদরুল ইসলাম সাহেব, ওনার একটা বরাক ভ্যালি স্টুডেন্ট আছে, স্কুল আছে বাঁশকান্দি অঞ্চলে। ওনার সঙ্গে আমার অনেক দিন আগের পরিচয়। উনি একজন সমাজসেবী লোক। আপনারা এই সমাজসেবী লোককে ভোট দিয়ে বিপুল ভোটে জয়ী করে আমাদের নেতা রাহুল গান্ধীর হাতকে শক্ত করার জন্য আমি অনুরোধ রেখে আমার বক্তব্য শেষ করলাম। ধন্যবাদ। জয় হিন্দ। ভারতীয় জাতীয় কংগ্রেস জিন্দাবাদ। ꯄꯥꯎ ꯂꯣꯏꯖꯔꯦ꯫ ꯐꯤꯗꯕꯦꯛ ꯆꯦꯅꯦꯜꯅ ꯇꯥꯕꯤꯔꯤꯕꯁꯤꯡꯕꯨ ꯑꯃꯨꯛꯀ ꯍꯟꯅ ꯏꯀꯥꯏ ꯈꯨꯝꯅꯖꯕꯒ ꯂꯣꯏꯅꯅ ꯉꯁꯤꯒꯤ ꯑꯣꯏꯅ ꯀꯥꯏꯅꯅꯕ ꯌꯥꯊꯪ ꯅꯤꯖꯔꯤ꯫